ꯑꯍꯥꯟꯕꯃꯛꯇꯗ ꯃꯤꯔꯦꯜꯒꯤ ꯃꯤꯡꯁꯦꯜꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯌꯨꯇ꯭ꯌꯨꯕꯔ ꯔꯥꯍꯨꯜ ꯋꯥꯔꯤ ꯑꯗꯨꯒꯤ 7ꯁꯨꯕ ꯁꯔꯨꯛ ꯑꯗꯣ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯑꯗꯨꯒ ꯔꯥꯍꯨꯜ ꯍꯣꯏꯒꯤ ꯃꯌꯨꯝ ꯈꯨꯡꯒꯪ ꯑꯗꯨ ꯇꯝꯅ ꯆꯠꯈꯤꯔꯝꯃꯤ꯫ ꯐꯅ ꯌꯥꯝꯅ ꯂꯥꯞꯂꯤꯕꯅꯤ ꯈꯨꯡꯒꯪ ꯑꯗꯨ ꯇꯝꯅ ꯂꯥꯛꯂꯤꯕꯁꯤ꯫ ꯃꯈꯣꯏꯅ ꯁꯨꯝ ꯂꯥꯛꯄꯗ ꯃꯜꯂꯕ ꯕꯪꯒ꯭ꯂꯣꯗꯨꯒꯤ ꯃꯄꯥ ꯑꯗꯨ ꯂꯥꯟꯊꯣꯔꯛꯂꯝꯃꯤ꯫ ꯃꯈꯣꯏꯒꯤ ꯒꯥꯔꯤ ꯑꯗꯨ ꯁ꯭ꯇꯥꯔꯠ ꯃꯨꯠꯈ꯭ꯔꯦ꯫ ꯀꯔꯤꯗ ꯌꯥꯗ꯭ꯔꯤꯕꯅꯣ ꯍꯥꯏꯕꯗꯨ ꯈꯪꯗꯦ꯫ ꯅꯨꯃꯤꯠ ꯑꯁꯤꯗꯤ ꯅꯨꯡꯁꯥ ꯈꯔ ꯂꯩꯊꯔꯛꯄ ꯃꯇꯝꯅꯤ꯫ ꯂꯝꯕꯤ ꯑꯁꯤꯗ ꯒꯥꯔꯤ ꯈꯔ ꯑꯃꯁꯨ ꯑꯗꯨꯃꯛ ꯂꯥꯟꯇꯛ ꯂꯥꯟꯇꯛꯅ ꯆꯠꯂꯤ꯫ ꯊꯣꯃꯥꯁ ꯑꯗꯨꯗꯤ ꯃꯁꯥ ꯃꯎ ꯄꯨꯝꯕꯗꯨ ꯍꯨꯃꯥꯡꯅ ꯄꯨꯡꯂꯨꯞ ꯂꯨꯞꯂꯤ꯫ ꯒꯥꯔꯤ ꯑꯗꯨꯗꯒꯤ ꯃꯄꯥꯜ ꯊꯣꯛꯄꯒ ꯀꯤꯔꯕꯅꯤ꯫ "ꯇꯥ ꯇꯣꯟꯗꯥ, ꯇꯥ ꯆꯥꯎꯔꯦꯜ, ꯑꯃꯨꯛꯇ ꯀꯨꯝꯃꯨ꯫ ꯀꯔꯤ ꯀꯔꯤ ꯌꯥꯗ꯭ꯔꯒꯦ ꯍꯥꯏꯕꯗꯣ ꯑꯃꯨꯛꯇ ꯌꯦꯡꯉꯨꯅꯦ꯫" ꯃꯈꯣꯏ ꯑꯅꯤꯗꯨ ꯄꯟꯊꯗꯦ, ꯄꯔꯞ ꯄꯔꯞ ꯀꯨꯝꯈ꯭ꯔꯦ꯫ ꯑꯗꯨꯒ ꯌꯦꯡꯕ ꯌꯥꯕ ꯍꯟꯖꯤꯟ ꯍꯟꯖꯤꯟ ꯌꯦꯡꯉꯤ꯫ ꯑꯗꯨꯕꯨ ꯑꯁꯣꯏ ꯑꯄꯥ ꯂꯩꯕ ꯑꯃꯠꯇ ꯎꯗ꯭ꯔꯤ꯫ ꯇꯣꯟꯗꯥꯡꯅ, "ꯗꯣꯛꯇꯔ, ꯀꯔꯤꯅꯣ ꯇꯧꯔꯤꯕꯁꯤꯕꯣ? ꯒꯥꯔꯤ ꯑꯁꯤꯗꯤ ꯑꯁꯣꯏꯕ ꯑꯃꯠꯇꯁꯨ ꯂꯩꯇꯦ꯫ ꯃꯁꯤꯕꯨ ꯀꯩꯗꯧꯔꯕꯖꯥꯠꯅꯣ?" ꯆꯥꯎꯔꯦꯜꯅ, "ꯗꯣꯛꯇꯔ, ꯃꯁꯤꯗꯤ ꯐꯤꯕꯝ ꯑꯃꯅꯤ꯫ ꯑꯩꯈꯣꯏ ꯀꯨꯏꯅ ꯃꯐꯝ ꯑꯁꯤꯗ ꯂꯩꯕꯁꯨ ꯌꯥꯔꯣꯏ꯫ ꯇꯨ, ꯌꯦꯡꯕꯤꯌꯨ, ꯃꯥꯏꯀꯩ ꯑꯁꯣꯝꯗ ꯏꯉꯥꯟ ꯉꯥꯟꯅ ꯎꯔꯤꯕꯁꯤ ꯃꯁꯤꯅꯤ ꯃꯜꯂꯕ ꯕꯪꯒ꯭ꯂꯣ ꯑꯗꯨ꯫ ꯑꯩ ꯏꯁꯥꯁꯤ ꯀꯩꯅꯣꯝꯃ ꯇꯧꯈꯠꯂꯛꯏꯗ꯫ ꯌꯨꯝꯗ ꯑꯃꯨꯛꯇ ꯀꯣꯜ ꯇꯧꯒꯦ꯫" ꯆꯥꯎꯔꯦꯜ ꯑꯗꯨ ꯃꯌꯨꯝꯗ ꯃꯍꯥꯛꯀꯤ ꯅꯨꯄꯤ ꯑꯉꯥꯡꯁꯤꯡꯗ ꯐꯣꯟ ꯈꯨꯗꯛꯇ ꯇꯧꯏ꯫ ꯃꯍꯥꯛꯀꯤ ꯅꯨꯄꯤ ꯑꯗꯨꯅ ꯁꯥꯎꯕꯨ ꯁꯥꯎꯔꯛꯏ꯫ "ꯀꯔꯤꯅꯣ? ꯅꯍꯥꯟ ꯃꯈꯩ ꯐꯣꯟ ꯇꯧꯅꯤꯗꯤ ꯈꯪꯗꯦ, ꯍꯧꯖꯤꯛꯇꯗ ꯇꯧꯔꯛꯂꯤꯕꯁꯤꯕꯣ? ꯊꯝꯃꯣ, ꯅꯍꯥꯛꯀ ꯋꯥꯔꯤ ꯁꯥꯟꯅꯕꯒꯤ ꯃꯇꯝ ꯂꯩꯇꯦ꯫" ꯑꯁꯨꯝꯅ ꯍꯥꯏꯔꯒ ꯆꯥꯎꯔꯦꯜꯒꯤ ꯅꯨꯄꯤꯅ ꯐꯣꯟ ꯑꯗꯨ ꯀꯛꯊꯠꯂꯛꯂꯝꯃꯤ꯫ ꯑꯗꯨꯒ ꯅꯝꯕꯔ ꯑꯗꯨ ꯕ꯭ꯂꯣꯛ ꯇꯧꯏ꯫ ꯃꯍꯥꯛꯀꯤ ꯅꯨꯄꯤ ꯑꯗꯨꯁꯨ ꯁꯥꯎꯕꯒꯤ ꯆꯥꯛꯇ ꯑꯁꯨꯛ ꯌꯥꯝꯅ ꯁꯥꯎꯔꯒ ꯂꯩꯔꯤꯕꯅꯤ꯫ ꯃꯇꯝ ꯀꯨꯏꯔꯦ ꯆꯥꯎꯔꯦꯜꯅ ꯄꯥꯎ ꯐꯥꯎꯔꯛꯈꯤꯗꯕ, ꯄꯩꯁꯥꯁꯨ ꯊꯥꯔꯛꯈꯤꯗꯕ꯫ ꯃꯔꯝ ꯑꯗꯨꯅ ꯃꯆꯥꯁꯤꯡ ꯑꯗꯨ ꯍꯣꯠꯅꯕꯗ ꯑꯋꯥꯕ ꯑꯃ ꯑꯣꯏꯔꯕꯅꯤ꯫ ꯆꯥꯎꯔꯦꯜ ꯑꯗꯨꯁꯨ ꯇꯧꯐꯝ ꯈꯪꯗꯦ꯫ ꯃꯍꯥꯛꯀꯤ ꯗꯥꯎ ꯑꯁꯤ ꯌꯥꯗꯦꯗ ꯍꯥꯏꯗꯨꯅ ꯃꯔꯥꯏꯕꯛ ꯑꯗꯨꯗ ꯈꯨꯇꯨꯝꯅ ꯁꯨꯔꯒ ꯂꯩꯖꯔꯤ꯫ ꯃꯇꯝ ꯑꯗꯨꯗ ꯗꯣꯛꯇꯔ ꯊꯣꯃꯥꯁ ꯑꯗꯨ ꯋꯥꯈꯜ ꯑꯃꯈꯛ ꯂꯥꯛꯑꯝꯃꯤ꯫ ꯃꯍꯥꯛꯀꯤ ꯃꯃꯥ ꯑꯗꯨ ꯂꯥꯏ ꯇꯤꯟꯒꯤ ꯃꯔꯝꯗ ꯈꯔ ꯈꯖꯤꯛꯇꯤ ꯈꯪꯏ꯫ ꯑꯃꯥꯏꯕꯤꯃꯛ ꯅꯠꯇ꯭ꯔꯕꯁꯨ ꯂꯥꯏꯗ ꯌꯥꯝꯅ ꯊꯥꯖꯒꯟꯕꯤ ꯅꯨꯄꯤ ꯑꯃꯅꯤ꯫ ꯈꯨꯗꯛꯇ ꯃꯃꯥꯗ ꯐꯣꯟ ꯇꯧꯏ꯫ ꯃꯃꯥ ꯑꯗꯨ ꯔꯤꯡ ꯑꯃꯅꯤ ꯆꯠꯂꯒ ꯄꯥꯏꯈꯠꯂꯛꯂꯝꯃꯤ꯫ "ꯏꯕꯨꯡꯉꯣ, ꯅꯪꯕꯨ ꯀꯩꯗꯧꯔꯒꯦꯅꯦ? ꯏꯃꯥꯗ ꯇꯧꯊꯣꯛꯇꯅ ꯐꯣꯟ ꯇꯧꯔꯛꯄꯁꯤꯕꯣ?" ꯗꯣꯛꯇꯔ ꯊꯣꯃꯥꯁꯅ, "ꯏꯃꯥ, ꯑꯩ ꯏꯃꯥꯅ ꯇꯣꯏꯅ ꯍꯥꯏꯈꯤꯕꯗꯣ ꯉꯁꯤꯗꯤ ꯊꯥꯖꯔꯦ꯫ ꯏꯃꯥ, ꯏꯃꯥꯒꯤ ꯌꯥꯔꯛꯇ ꯑꯩ ꯇꯥꯔꯦꯅꯦ ꯏꯃꯥ꯫ ꯈꯨꯗꯣꯡꯊꯤꯕꯅ ꯅꯆꯥꯒꯤ ꯈ꯭ꯋꯥꯡ ꯀꯣꯏꯁꯤꯜꯂꯒ ꯂꯩꯔꯤ꯫ ꯃꯁꯤꯕꯨ ꯀꯔꯝ ꯇꯧꯒꯗꯧꯔꯤꯕꯅꯣ?" ꯃꯃꯥ ꯑꯗꯨ ꯌꯥꯝꯅ ꯄꯥꯈꯠꯅ, "ꯉꯥꯏꯈꯣ ꯏꯕꯨꯡꯉꯣ, ꯃꯔꯝ ꯑꯗꯨꯃꯗꯤ ꯑꯁꯦꯡꯕ ꯍꯥꯟꯅ ꯍꯥꯏꯌꯨꯗꯅ꯫ ꯏꯃꯥꯗꯤ ꯀꯣꯛꯀ ꯄꯨꯡꯉꯥꯎ ꯉꯥꯎꯔꯤ꯫ ꯏꯃꯥ ꯍꯧꯖꯤꯛ ꯂꯥꯛꯎꯔꯥ ꯅꯍꯥꯛꯀꯤ ꯂꯩꯐꯝꯗꯨꯗ?" ꯊꯣꯃꯥꯁꯅ, "ꯅꯠꯇꯦ ꯏꯃꯥ, ꯑꯩ ꯍꯧꯖꯤꯛ ꯂꯩꯐꯝ ꯑꯗꯨꯗ ꯂꯩꯇꯦ꯫ ꯑꯅꯥꯕ ꯑꯃ ꯍꯟꯗꯛ ꯅꯧꯅ ꯑꯩꯒꯤ ꯏꯅꯥꯛꯇ ꯊꯝꯕꯅꯤ꯫ ꯑꯗꯨꯕꯨ ꯑꯅꯥꯕꯗꯨꯗꯤ ꯏꯃꯥ, ꯃꯁꯥꯗ ꯇꯤꯟꯆꯪ ꯂꯥꯏꯆꯪ ꯃꯤꯑꯣꯏ ꯑꯃ ꯑꯣꯏꯔꯝꯂꯦ꯫ ꯃꯍꯥꯛ ꯑꯉꯛꯄꯒꯤ ꯐꯤꯕꯝꯗꯅꯤ ꯂꯩꯍꯧꯔꯤꯕꯁꯤ꯫ ꯃꯌꯨꯝꯗ ꯄꯥꯎ ꯄꯤꯔꯨꯒꯦ ꯍꯥꯏꯗꯨꯅ ꯇꯥ ꯆꯥꯎꯔꯦꯜ, ꯇꯥ ꯇꯣꯟꯗꯥꯡ ꯑꯩꯈꯣꯏ ꯑꯍꯨꯝ ꯑꯩꯒꯤ ꯒꯥꯔꯤ ꯑꯗꯨꯗ ꯂꯥꯛꯄꯅꯤ꯫ ꯑꯗꯨꯕꯨ ꯂꯃꯈꯥꯡꯗ ꯒꯥꯔꯤ ꯑꯁꯤ ꯁ꯭ꯇꯥꯔꯠ ꯇꯧꯕ ꯌꯥꯈꯤꯗ꯭ꯔꯦ꯫ ꯑꯁꯣꯏ ꯑꯄꯥꯁꯨ ꯑꯃꯠꯇ ꯌꯥꯎꯗꯦ꯫ ꯃꯁꯤꯕꯨ ꯏꯃꯥ, ꯏꯃꯥꯅ ꯈꯪꯕ ꯑꯃ ꯂꯩꯔꯕꯗꯤ ꯅꯆꯥꯗ ꯄꯥꯎꯇꯥꯛ ꯄꯤꯌꯨꯗꯣ꯫" ꯃꯃꯥ ꯑꯗꯨꯅ, "ꯏꯕꯨꯡꯉꯣ, ꯉꯥꯏꯈꯣ, ꯏꯃꯥ ꯀꯔꯤꯒꯨꯝꯕ ꯑꯃꯠꯇ ꯌꯦꯡꯒꯦ꯫" ꯑꯁꯨꯝꯅ ꯃꯆꯥꯅꯨꯄꯥꯗꯨ ꯐꯣꯟ ꯉꯥꯏꯍꯥꯛꯇ ꯄꯥꯏꯍꯜꯂꯤ꯫ ꯑꯗꯨꯒ ꯃꯃꯥ ꯑꯗꯨꯅ ꯀꯦꯂꯦꯟꯗꯔ ꯑꯗꯨꯗ ꯃꯊꯪ ꯃꯊꯪ ꯌꯦꯡꯂꯛꯄ ꯃꯇꯝꯗ ꯎꯔꯤ, ꯉꯁꯤꯁꯤ ꯅꯣꯡꯃ ꯄꯥꯟꯕ ꯅꯨꯃꯤꯠꯅꯤ꯫ ꯃꯆꯥꯅꯨꯄꯥ ꯑꯗꯨꯗ, "ꯏꯕꯨꯡꯉꯣ, ꯃꯐꯝ ꯑꯗꯨ ꯊꯥꯗꯣꯛꯂꯝ꯫ ꯅꯈꯣꯏꯅ ꯂꯩꯕ ꯃꯥꯏꯀꯩ ꯑꯗꯣꯝꯗ ꯊꯨꯅꯃꯛ ꯆꯠꯂꯨ꯫ ꯅꯣꯡ ꯄꯥꯟꯕ ꯅꯨꯃꯤꯠꯅꯤ꯫ ꯅꯍꯥꯛꯅ ꯆꯠꯂꯤꯕꯗꯣ ꯐꯠꯇꯕ ꯇꯥꯏꯅꯤ ꯏꯕꯨꯡꯉꯣ꯫ ꯆꯠꯂꯨ, ꯆꯠꯂꯨ꯫ ꯅꯈꯣꯏꯒꯤ ꯂꯩꯐꯝ ꯑꯗꯨꯗ ꯍꯜꯂꯨ꯫ ꯋꯥꯔꯕꯁꯨ ꯋꯥꯅ ꯉꯁꯤ ꯑꯍꯤꯡ ꯑꯁꯤꯃꯗꯤ ꯈꯥꯡꯂꯣ꯫" ꯀꯔꯤꯅꯣ ꯏꯆꯥꯅꯨꯄꯥꯒꯤ ꯄꯨꯟꯁꯤꯗ ꯊꯣꯛꯂꯤꯕꯁꯤꯕꯣ? ꯑꯁꯤ ꯍꯥꯏꯗꯨꯅ ꯃꯆꯥꯅꯨꯄꯥꯗꯨꯗ ꯍꯥꯏꯔꯝꯃꯤ꯫ ꯗꯣꯛꯇꯔ ꯊꯣꯃꯥꯁ ꯑꯗꯣ ꯃꯃꯥꯗꯨꯒꯤ ꯐꯣꯟ ꯑꯗꯨ ꯈꯨꯗꯛꯇ ꯊꯝꯃꯤ꯫ ꯑꯗꯨꯒ, "ꯇꯥ ꯆꯥꯎꯔꯦꯜ, ꯇꯥ ꯇꯣꯟꯗꯥꯡ, ꯒꯥꯔꯤ ꯑꯁꯤ ꯃꯃꯥꯏ ꯑꯃꯨꯛꯇ ꯂꯩꯕ ꯌꯥꯕ꯭ꯔꯥ ꯌꯦꯡꯉꯨ꯫ ꯃꯥꯏꯀꯩ ꯑꯁꯣꯝꯗ ꯆꯠꯄꯗ ꯉꯁꯤꯁꯤ ꯅꯨꯃꯤꯠ ꯐꯠꯇꯕ ꯑꯃ ꯏꯃꯥꯅ ꯇꯥꯏ ꯍꯥꯏ꯫ ꯅꯣꯡꯃ ꯄꯥꯜꯂꯤ ꯍꯥꯏꯅ ꯇꯥꯗ꯫ ꯍꯧꯖꯤꯛꯃꯛ ꯌꯨꯝꯗ ꯍꯟꯅꯕ ꯇꯧꯔꯁꯤ꯫ ꯒꯥꯔꯤ ꯌꯥꯗ꯭ꯔꯤꯕꯁꯤ ꯌꯨꯝꯗ ꯍꯜꯂꯕꯗꯤ ꯌꯥꯕꯁꯨ ꯌꯥꯏ, ꯑꯩꯈꯣꯏꯒꯤ ꯏꯃꯥꯅ ꯍꯥꯏꯔꯛꯂꯤꯕꯁꯤꯗꯤ꯫" ꯑꯁꯨꯝꯅ ꯃꯈꯣꯏꯒꯤ ꯒꯥꯔꯤ ꯑꯗꯣ ꯎꯆꯤꯟ ꯅꯥꯆꯤꯟ ꯃꯃꯥꯏ ꯂꯩꯊꯣꯛꯄꯗꯤ ꯌꯥꯔꯤ꯫ ꯃꯈꯣꯏꯒꯤ ꯃꯌꯨꯝ ꯃꯥꯏꯀꯩ ꯑꯗꯣꯝꯗ ꯊꯧꯔꯛꯄ ꯃꯇꯝꯗꯗꯤ ꯀꯔꯤꯃꯠꯇ ꯕꯦꯔꯥ ꯆꯀ꯭ꯔꯤ ꯊꯥꯡꯈꯤꯔꯝꯗꯦ꯫ ꯑꯁꯨꯝ ꯇꯧꯅ ꯗꯣꯛꯇꯔ ꯊꯣꯃꯥꯁ ꯑꯗꯣ ꯃꯈꯣꯏ ꯑꯍꯨꯝ ꯑꯗꯨ ꯎꯆꯤꯜ ꯅꯥꯆꯤꯟ ꯃꯈꯣꯏꯒꯤ ꯂꯩꯐꯝ ꯀꯦꯝ ꯑꯗꯨ ꯇꯝꯅ ꯂꯥꯛꯑꯝꯃꯤ꯫ ꯑꯗꯨꯕꯨ ꯊꯣꯃꯥꯁꯀꯤ ꯃꯃꯥ ꯑꯗꯨꯗꯤ ꯉꯁꯤꯒꯤ ꯅꯨꯃꯤꯠꯇ ꯇꯧꯔꯤꯕꯁꯤ ꯃꯍꯥꯛꯇꯤ ꯑꯃꯨꯛꯇ ꯑꯣꯏꯕ ꯂꯣꯏꯈ꯭ꯔꯦ꯫ ꯃꯆꯥꯅꯨꯄꯥꯅ ꯐꯣꯟ ꯊꯝꯈ꯭ꯔꯕꯁꯨ ꯃꯍꯥꯛꯅ ꯂꯥꯏ ꯇꯤꯟꯒꯤ ꯑꯣꯏꯕ ꯈꯔ ꯈꯖꯤꯛ ꯈꯪꯕꯅ ꯑꯃꯥꯏꯕꯤ ꯑꯃꯒꯤ ꯃꯅꯥꯛꯇ ꯄꯔꯞ ꯄꯔꯞ ꯆꯦꯟꯈ꯭ꯔꯦ꯫ ꯑꯃꯥꯏꯕꯤ ꯄꯥꯜꯍꯩꯕꯤ ꯗꯣꯛꯇꯔ ꯊꯣꯃꯥꯁꯀꯤ ꯃꯃꯥ ꯑꯁꯤꯒ ꯉꯥꯏꯍꯥꯛ ꯂꯩꯇ ꯇꯠꯅ ꯊꯥꯅꯕ ꯌꯥꯗꯅ ꯂꯣꯏꯅꯕꯤ ꯑꯃꯥꯏꯕꯤ ꯑꯃꯅꯤ꯫ "ꯏꯆꯦꯃ, ꯏꯆꯦꯃꯅ ꯂꯥꯛꯂꯕꯗꯤ ꯀꯔꯤ ꯂꯩꯔꯤ? ꯍꯦꯛꯇꯃꯛ ꯍꯥꯏꯕꯤꯌꯨ, ꯇꯐꯤꯡ ꯇꯐꯤꯡ ꯂꯥꯛꯄꯁꯨ ꯃꯥꯜꯂꯤ꯫" ꯗꯣꯛꯇꯔ ꯊꯣꯃꯥꯁꯀꯤ ꯃꯃꯥ ꯁꯟꯖꯤꯇꯥꯅ, "ꯏꯃꯥ ꯏꯕꯦꯝꯃ, ꯉꯁꯤ ꯑꯩꯅ ꯂꯥꯛꯆꯔꯤꯕꯁꯤ ꯏꯆꯥ ꯅꯨꯄꯥꯗꯨ ꯑꯃꯨꯛꯇ ꯌꯦꯡꯖꯒꯦ ꯍꯥꯏꯗꯨꯅ ꯂꯥꯛꯆꯔꯤꯕꯅꯤ꯫" ꯑꯃꯥꯏꯕꯤ ꯄꯥꯜꯍꯩꯕꯤꯅ, "ꯑꯗꯨꯗꯤ ꯏꯆꯦꯃ, ꯏꯆꯥ ꯅꯨꯄꯥꯗꯨꯒꯤ ꯃꯤꯡ ꯑꯗꯨ ꯍꯥꯏꯕꯤꯔꯛꯂꯣ꯫ ꯑꯩꯗꯤ ꯀꯥꯎꯕꯨ ꯀꯥꯎꯔꯦ꯫ ꯑꯗꯨꯒ ꯃꯄꯣꯛ ꯅꯨꯃꯤꯠ ꯑꯗꯨꯒ ꯍꯥꯏꯕꯤꯌꯨ꯫" ꯑꯁꯨꯝꯅ ꯁꯥꯒꯩ ꯌꯦꯛ ꯁꯂꯥꯏ ꯑꯃꯗꯤ ꯃꯆꯥꯅꯨꯄꯥꯒꯤ ꯃꯃꯤꯡ ꯃꯊꯥ ꯑꯗꯨ ꯀꯨꯞꯅ ꯍꯥꯏꯔ ꯃꯇꯨꯡ, ꯑꯃꯥꯏꯕꯤ ꯄꯥꯜꯍꯩꯕꯤꯅ ꯂꯥꯏꯃꯤꯠ ꯊꯥꯟꯗꯨꯅ ꯌꯦꯡꯂꯛꯄꯗ ꯎꯔꯤ꯫ ꯏꯍꯥꯟ ꯍꯥꯟꯕꯗ ꯗꯣꯛꯇꯔ ꯊꯣꯃꯥꯁꯀꯤ ꯁꯛꯇꯝ ꯑꯗꯨ ꯎꯏ꯫ ꯑꯗꯨꯒ ꯃꯍꯥꯛꯀꯤ ꯇꯨꯡꯂꯣꯝꯗ ꯃꯁꯛ ꯈꯪꯗꯕꯤ, ꯃꯁꯝ ꯁꯥꯡꯕꯤ, ꯃꯨꯁꯤꯟ ꯃꯨꯕꯤ ꯑꯃ ꯂꯦꯞꯄꯒ ꯂꯩꯔꯤꯕꯗꯨ ꯃꯌꯦꯛ ꯁꯦꯡꯅ ꯎꯔꯤ꯫ ꯃꯗꯨ ꯎꯕꯗ ꯑꯃꯥꯏꯕꯤ ꯄꯥꯜꯍꯩꯕꯤ ꯑꯗꯨ ꯈꯪꯄ꯭ꯔꯦꯛ ꯈꯪ ꯂꯥꯛꯇꯅ ꯂꯪꯊꯣꯔꯛꯏ꯫ ꯃꯁꯥ ꯑꯗꯨ ꯍꯨꯃꯥꯡꯅ ꯄꯨꯡꯂꯨꯞ ꯂꯨꯞꯂꯤ꯫ ꯑꯗꯨꯒ, "ꯏꯆꯦꯃ, ꯅꯆꯥꯅꯨꯄꯥꯁꯤꯗꯤ ꯁꯤꯕ ꯇꯥꯔꯦ꯫ ꯊꯨꯅꯃꯛ ꯃꯐꯝ ꯑꯗꯨꯗꯒꯤ ꯂꯧꯔꯨꯗꯕ ꯌꯥꯔꯔꯣꯏ꯫ ꯆꯠꯂꯣ, ꯍꯧꯖꯤꯛꯃꯛ ꯂꯧꯔꯨꯔꯁꯤ꯫ ꯑꯩꯈꯣꯏ ꯑꯅꯤ ꯆꯠꯂꯁꯤ꯫ ꯃꯍꯥꯛ ꯉꯁꯤꯒꯤ ꯅꯨꯃꯤꯠ ꯑꯁꯤꯗ ꯃꯐꯝ ꯑꯗꯨꯗ ꯂꯩꯔꯕꯗꯤ ꯈꯨꯗꯣꯡꯊꯤꯕ ꯑꯃꯗꯤ ꯁꯣꯏꯗꯅ ꯇꯥꯔꯒꯅꯤ꯫" ꯑꯁꯨꯝꯅ ꯃꯈꯣꯏ ꯑꯅꯤ ꯑꯗꯨ ꯍꯥꯏꯅꯔꯤꯉꯩ ꯃꯤꯀꯨꯞ ꯑꯁꯤꯃꯛꯇꯗ ꯀꯔꯣꯝꯗꯒꯤꯅꯣ ꯈꯪꯍꯧꯗꯦ, ꯑꯄꯥꯏꯕ ꯅꯣꯡ ꯄꯨꯕ ꯂꯩꯆꯤꯜ ꯀꯌꯥ ꯑꯃꯅ ꯃꯥꯏꯀꯩ ꯈꯨꯗꯤꯡꯃꯛꯇꯨ ꯃꯪꯁꯤꯜꯂꯛꯂꯝꯃꯤ꯫ ꯑꯀꯟꯕ ꯅꯣꯡ ꯅꯨꯡꯁꯤꯠ ꯇꯧꯁꯤꯜꯂꯛꯂꯝꯃꯤ꯫ ꯈꯨꯗꯛ ꯑꯁꯤꯗ ꯑꯏꯪ ꯑꯁꯥ ꯑꯗꯨꯁꯨ ꯄꯨꯡꯑꯣꯟ ꯑꯣꯟꯈ꯭ꯔꯦ꯫ ꯏꯪꯕꯅ ꯃꯁꯥꯁꯤꯡ ꯑꯗꯨ ꯊꯛ ꯊꯛ ꯅꯤꯛꯂꯛꯏ꯫ ꯑꯃꯥꯏꯕꯤ ꯄꯥꯜꯍꯩꯕꯤꯅ, "ꯑꯣ, ꯁꯣꯏꯔꯦꯗꯅ, ꯃꯥꯡꯕ ꯇꯥꯔꯦ ꯏꯆꯦꯃ꯫ ꯀꯔꯤꯅꯣ ꯇꯧꯔꯤꯕꯁꯤꯕꯨ? ꯏꯃꯥ ꯏꯕꯦꯝꯃ ꯄꯥꯟꯊꯣꯏꯕꯤ, ꯅꯁꯨ ꯅꯆꯥꯗꯨꯕꯨ ꯇꯦꯛꯇ ꯀꯥꯏꯗꯅ ꯂꯩꯍꯟꯕꯤꯌꯨꯗꯣ꯫ ꯑꯩꯈꯣꯏꯅ ꯆꯠꯄ ꯉꯝꯕꯒꯤ ꯄꯥꯡꯒꯜ ꯑꯗꯨꯗꯤ ꯄꯨꯡꯇꯤꯡ ꯇꯤꯡꯖꯟꯕꯤꯈ꯭ꯔꯦ꯫" ꯑꯁꯨꯝꯅ ꯑꯃꯥꯏꯕꯤ ꯄꯥꯜꯍꯩꯕꯤ ꯃꯉꯣꯟꯗ ꯇꯣꯡꯖꯔꯤꯕ ꯂꯥꯏ ꯑꯗꯨꯗ ꯊꯧꯅꯤꯖꯔꯝꯃꯤ꯫ ꯎꯄꯥꯏꯗꯤ ꯂꯩꯖꯗꯦ꯫ ꯇꯧꯔꯤꯕ ꯐꯤꯕꯝ ꯑꯁꯤꯗ ꯃꯈꯣꯏꯅ ꯀꯔꯝꯅ ꯆꯠꯂꯨꯒꯗꯕꯅꯣ? ꯅꯣꯡꯂꯩ ꯅꯨꯡꯁꯤꯠ ꯑꯗꯨꯁꯨ ꯑꯗꯨꯛꯀꯤ ꯃꯇꯤꯛ ꯀꯜꯂꯤ꯫ ꯇꯧꯔꯛꯂꯤꯕꯁꯤ ꯎꯖꯥꯎ ꯐꯨꯛꯄ ꯌꯥꯎꯔꯤ, ꯕ꯭ꯔꯖ ꯇꯥꯕ ꯌꯥꯎꯏ꯫ ꯈꯨꯗꯛ ꯑꯁꯤꯗ ꯍꯣꯡꯂꯛꯈꯤꯕ ꯑꯏꯪ ꯑꯁꯥ ꯑꯃꯗꯤ ꯅꯣꯡꯖꯨ ꯅꯨꯡꯁꯥꯒꯤ ꯐꯤꯕꯝ ꯑꯁꯤꯗ ꯁꯟꯖꯤꯇꯥ ꯑꯗꯨꯁꯨ ꯃꯁꯥꯗꯨ ꯐꯤꯗ꯭ꯔꯤꯡ ꯐꯤꯗ꯭ꯔꯤꯡ ꯆꯣꯡꯏ, ꯃꯄꯤ ꯇꯥꯅ ꯀꯞꯆꯔꯤ꯫ ꯃꯆꯥꯅꯤꯄꯥꯗꯨꯕꯨ ꯀꯧꯗꯨꯅ ꯃꯌꯨꯝꯗꯗꯤ ꯃꯄꯨꯔꯣꯏꯕ ꯑꯃꯗꯤ ꯃꯆꯥꯅꯨꯄꯤ ꯑꯅꯤ ꯑꯗꯨꯒ ꯂꯩꯍꯧꯔꯤꯕꯅꯤ꯫ ꯅꯣꯡꯂꯩ ꯅꯨꯡꯁꯤꯠ ꯑꯗꯨꯁꯨ ꯂꯦꯞꯄ ꯂꯩꯇꯅ ꯑꯗꯨꯃꯛ ꯀꯟꯅ ꯁꯤꯠꯂꯤ꯫ ꯃꯇꯝ ꯑꯁꯤꯗ ꯁꯣꯝꯗꯅ ꯗꯣꯛꯇꯔ ꯊꯣꯃꯥꯁ ꯑꯃꯗꯤ ꯁꯥꯎꯔꯤꯜꯇꯣꯟꯅ ꯃꯈꯣꯏꯁꯤꯡ ꯑꯗꯨ ꯃꯈꯣꯏꯒꯤ ꯂꯩꯐꯝ ꯌꯨꯝ ꯑꯗꯨ ꯇꯥꯟꯅ ꯌꯧꯁꯤꯜꯂꯛꯂꯝꯃꯤ꯫ ꯌꯨꯝ ꯑꯗꯨ ꯍꯦꯛ ꯌꯧꯁꯤꯜꯂꯛꯄꯒ ꯃꯈꯣꯏꯒꯤ ꯂꯩꯐꯝ ꯀꯥ ꯑꯗꯨ ꯇꯝꯅ ꯆꯦꯟꯁꯤꯜꯂꯤ꯫ ꯊꯣꯃꯥꯁꯅ, "ꯇꯥ ꯇꯣꯟꯗꯥꯡ, ꯇꯥ ꯁꯥꯎꯔꯤꯜ, ꯑꯩ ꯀꯔꯤꯒꯨꯝꯕ ꯑꯃꯠꯇ ꯌꯦꯡꯈꯤ꯫ ꯍꯧꯖꯤꯛꯁꯤ ꯄꯨꯡꯕꯨ ꯀꯌꯥ ꯇꯥꯈ꯭ꯔꯕꯖꯥꯠꯅꯣ?" ꯁꯥꯎꯔꯤꯜꯅ, "ꯗꯣꯛꯇꯔ, ꯍꯧꯖꯤꯛ ꯄꯨꯡ 4:30 ꯇꯥꯕꯗ ꯉꯥꯏꯔꯤ꯫ ꯅꯨꯃꯤꯗꯥꯡ ꯋꯥꯏꯔꯝꯅꯤ꯫ ꯑꯗꯨꯕꯨ ꯄꯨꯡꯃꯝ ꯃꯝꯂꯤ꯫ ꯑꯍꯤꯡꯒ ꯆꯞ ꯃꯥꯟꯅꯈ꯭ꯔꯦ꯫" ꯗꯣꯛꯇꯔ ꯊꯣꯃꯥꯁꯅ, "ꯑꯗꯨꯗꯤ ꯇꯥ ꯁꯥꯎꯔꯤꯜ, ꯇꯥ ꯇꯣꯟꯗꯥꯡ, ꯍꯧꯖꯤꯛ ꯆꯥꯛ ꯃꯩ ꯊꯥꯒꯠꯅꯕ ꯇꯧꯔꯣ꯫ ꯆꯥꯛ ꯌꯥꯝꯅ ꯂꯥꯝꯂꯤ꯫ ꯄꯦꯁꯦꯟꯁꯤꯡ ꯑꯁꯤꯁꯨ ꯂꯥꯎꯕ ꯈꯣꯡꯕ ꯑꯃꯨꯛꯇ ꯑꯣꯏꯕ ꯂꯣꯏꯔꯦ꯫ ꯑꯩ ꯑꯃꯨꯛꯇ ꯌꯦꯡꯂꯨꯈꯤꯒꯦ꯫" ꯑꯁꯨꯝꯅ ꯊꯣꯃꯥꯁ ꯑꯗꯨ ꯄꯦꯁꯦꯟ ꯃꯌꯥꯝꯅ ꯂꯩꯔꯤꯕ ꯔꯨꯝ ꯑꯗꯨ ꯇꯝꯅ ꯆꯪꯈꯤꯔꯝꯃꯤ꯫ ꯔꯨꯝ ꯑꯗꯨ ꯆꯪꯂꯛꯄꯒ ꯄꯦꯁꯦꯟ ꯃꯌꯥꯝ ꯑꯗꯨ ꯂꯥꯎꯕ ꯈꯣꯡꯕ ꯀꯞꯄꯕꯨ ꯌꯥꯎꯅꯔꯤ꯫ ꯗꯣꯛꯇꯔ ꯊꯣꯃꯥꯁꯅ, "ꯅꯈꯣꯏ ꯂꯥꯡꯒꯅꯨ꯫ ꯀꯩꯗꯧꯔꯒꯦ? ꯑꯩ ꯂꯥꯛꯏꯕꯁꯤꯗꯤ꯫ ꯀꯤꯞ ꯁꯥꯏꯂꯦꯟ, ꯂꯥꯡꯒꯅꯨꯀꯣ꯫ ꯍꯦꯛ ꯅꯈꯣꯜ ꯊꯣꯛꯂꯛꯂꯕꯗꯤ ꯑꯩꯅ ꯐꯨꯒꯗꯕꯅꯤꯀꯣ꯫ ꯇꯨ, ꯑꯩꯅ ꯄꯥꯏꯔꯤꯕ ꯆꯩ ꯑꯁꯤ ꯎꯕ꯭ꯔꯥ?" ꯑꯁꯨꯝꯅ ꯗꯞ ꯇꯧꯕꯗꯒꯤ ꯇꯨꯃꯤꯟ ꯇꯨꯃꯤꯟꯅ ꯂꯩꯅꯩ꯫ ꯃꯇꯝ ꯑꯁꯤꯗ ꯃꯈꯣꯏ ꯃꯌꯥꯝꯒꯤ ꯃꯔꯛꯇꯒꯤ ꯃꯇꯥꯏ ꯊꯪ ꯊꯪꯅ ꯇꯨꯝꯂꯤꯕ ꯄꯦꯁꯦꯟ ꯑꯗꯨꯅ, "ꯗꯣꯛꯇꯔ, ꯗꯣꯛꯇꯔ, ꯑꯩ ꯀꯩꯅꯣꯝ ꯍꯥꯏꯕꯤꯌꯨꯔꯥ? ꯑꯩꯈꯣꯏ ꯃꯌꯥꯝꯅ ꯀꯞꯄꯒꯤ ꯃꯔꯝ ꯑꯗꯣ ꯑꯩꯗꯤ ꯌꯥꯝꯅ ꯀꯤꯔꯦꯗ, ꯗꯣꯛꯇꯔ꯫" ꯗꯣꯛꯇꯔ ꯊꯣꯃꯥꯁꯅ, "ꯍꯥꯏꯌꯨꯅꯦ, ꯀꯔꯤꯒꯤ ꯀꯤꯔꯤꯕꯅꯣ? ꯅꯈꯣꯏ ꯃꯌꯥꯝ ꯂꯩꯔꯤꯕꯁꯤꯗꯤ꯫" ꯄꯦꯁꯦꯟ ꯑꯗꯨꯅ, "ꯑꯗꯨꯕꯨꯔꯣ ꯗꯣꯛꯇꯔ, ꯇꯨ, ꯑꯩꯈꯣꯏꯒꯤ ꯃꯤꯡꯁꯦꯜꯅ ꯈꯥꯔꯤꯕ ꯊꯣꯡꯅꯥꯎ ꯑꯁꯤꯒꯤ ꯃꯄꯥꯟꯂꯣꯝꯗ ꯑꯗꯨꯃꯛ ꯃꯁꯝ ꯏꯁꯥꯡ ꯁꯥꯡꯕꯤ, ꯃꯨꯁꯤꯟ ꯃꯨꯕꯤ ꯑꯃ ꯍꯪꯒꯠ ꯍꯟꯗꯥ ꯆꯠꯂꯤ꯫ ꯃꯍꯥꯛꯅ ꯑꯩꯈꯣꯏꯗ ꯃꯌꯥ ꯍꯤꯒꯠꯂꯛꯏ꯫ ꯑꯩꯈꯣꯏ ꯌꯥꯝꯅ ꯀꯤꯌꯦ꯫ ꯃꯍꯥꯛ ꯑꯗꯨꯝꯅ ꯇꯧꯔꯛꯀꯅꯨ꯫ ꯑꯩꯅꯗꯤ ꯗꯣꯛꯇꯔꯅ ꯆꯩꯅ ꯐꯨꯁꯅꯤ, ꯑꯃꯨꯛ ꯍꯟꯅ ꯇꯧꯔꯛꯀꯅꯨ ꯍꯥꯏꯕꯅꯤ, ꯑꯗꯨꯕꯨ ꯌꯥꯗꯦ꯫ ꯃꯍꯥꯛꯀꯤ ꯃꯁꯛ ꯑꯗꯨ ꯌꯥꯝꯅ ꯀꯤꯌꯦ꯫" ꯑꯁꯨꯝꯅ ꯄꯦꯁꯦꯟꯁꯤꯡ ꯑꯗꯨ ꯃꯊꯪ ꯃꯊꯪ ꯂꯥꯎ ꯂꯥꯎꯗꯨꯅ ꯍꯥꯏꯅꯔꯛꯂꯝꯃꯤ꯫ ꯊꯣꯃꯥꯁ ꯑꯗꯨ ꯃꯀꯣꯛ ꯑꯗꯨ ꯖꯪ ꯂꯥꯎꯅ ꯄꯥꯜꯂꯤ꯫ "ꯑꯁ, ꯌꯥꯔꯦ꯫ ꯅꯈꯣꯏ ꯂꯥꯡꯅꯨꯀꯣ꯫ ꯑꯩꯅ ꯐꯅꯕ ꯇꯧꯔꯒꯦ꯫ ꯍꯟꯗꯛꯃꯨꯛ ꯂꯥꯛꯂꯕꯗꯤ ꯅꯈꯣꯏ ꯂꯥꯡꯕ ꯌꯥꯗꯦꯀꯣ꯫ ꯑꯩꯅ ꯐꯅꯕ ꯇꯧꯈ꯭ꯔꯒꯦ꯫" ꯑꯁꯨꯝꯅ ꯍꯥꯏꯔꯒ ꯗꯣꯛꯇꯔ ꯊꯣꯃꯥꯁ ꯑꯗꯨ ꯄꯦꯁꯦꯟ ꯃꯌꯥꯝꯅ ꯂꯩꯔꯤꯕꯗꯨꯒꯤ ꯀꯥ ꯑꯗꯨ ꯃꯩ ꯉꯥꯟꯅ ꯊꯥꯜꯂꯝꯂꯒ ꯃꯍꯥꯛꯁꯨ ꯆꯪꯂꯒ ꯃꯍꯥꯛꯀꯤ ꯀꯥ ꯑꯗꯨꯗ ꯄꯣꯊꯥꯖꯔꯒ ꯂꯩ꯫ ꯃꯇꯝ ꯑꯁꯤꯗ ꯋꯥꯈꯜ ꯑꯃꯈꯛ ꯂꯥꯛꯏ꯫ "ꯑꯩꯕꯨ ꯔꯥꯍꯨꯜ ꯑꯁꯤꯕꯨ ꯉꯁꯥꯏ ꯇꯧꯈ꯭ꯔꯤꯕ ꯃꯑꯣꯡ ꯃꯇꯧ ꯑꯗꯨꯒ ꯀꯥꯁꯤꯗ ꯀꯔꯝꯅ ꯆꯪꯒꯅꯤ? ꯑꯃꯥꯏꯕ ꯑꯃ ꯀꯧꯔꯒꯗꯕꯁꯨ ꯍꯧꯖꯤꯛꯇꯤ ꯐꯔꯛ ꯇꯥꯔꯒꯅꯤ꯫ ꯅꯨꯃꯤꯗꯥꯡ ꯆꯥꯛ ꯄꯤꯖꯗꯕꯗꯤ ꯌꯥꯔꯣꯏ꯫ ꯈꯪꯗ꯭ꯔꯦꯗ꯫ ꯏꯃꯥꯗ ꯐꯣꯟ ꯑꯃꯨꯛꯇ ꯇꯧꯔꯒ ꯍꯪꯈꯤ꯫ ꯉꯁꯥꯏ ꯃꯈꯩ ꯅꯦꯠꯋꯥꯛ ꯑꯁꯤ ꯑꯃꯨꯛ ꯌꯥꯔꯨꯗ꯭ꯔꯦ꯫ ꯑꯁꯨꯝꯅ ꯗꯣꯛꯇꯔ ꯊꯣꯃꯥꯁꯅ ꯃꯃꯥ ꯁꯟꯖꯤꯇꯥꯗ ꯐꯣꯟ ꯇꯧꯏ꯫ ꯍꯟꯗꯛꯃꯨꯛꯇꯤ ꯎꯆꯤꯟ ꯅꯥꯆꯤꯟ ꯐꯣꯟ ꯑꯗꯨ ꯆꯠꯂꯤ꯫ ꯑꯗꯨꯕꯨ ꯅꯦꯠꯋꯥꯛ ꯑꯗꯨꯗꯤ ꯑꯗꯨꯛꯀꯤ ꯃꯇꯤꯛ ꯅꯨꯡꯉꯥꯏꯔꯝꯗꯦ꯫ ꯋꯥ ꯉꯥꯡꯅꯕꯗꯨ ꯃꯌꯦꯛ ꯁꯦꯡꯅ ꯇꯥꯗꯦ꯫ ꯄꯠ ꯄꯠ ꯇꯠꯂꯤ꯫ ꯁꯟꯖꯤꯇꯥꯁꯨ ꯉꯁꯥꯏꯗꯒꯤ ꯃꯆꯥꯅꯤꯄꯥꯅ ꯐꯣꯟ ꯇꯧꯔꯛꯄ ꯉꯥꯏꯗꯨꯅ ꯐꯣꯟ ꯃꯅꯥꯛꯇ ꯐꯝꯃꯒ ꯂꯩꯔꯤꯕꯅꯤ꯫ ꯃꯍꯥꯛꯁꯨ ꯑꯃꯥꯏꯕ ꯄꯥꯜꯍꯩꯕꯤꯒꯤ ꯃꯌꯨꯝꯗꯒꯤ ꯆꯠꯇ꯭ꯔꯤ꯫ ꯍꯧꯖꯤꯛ ꯐꯥꯎꯕ ꯂꯩꯔꯤ꯫ ꯅꯣꯡꯂꯩ ꯅꯨꯡꯁꯤꯠ ꯑꯗꯨ ꯂꯦꯞꯄ ꯅꯠꯇꯦ꯫ ꯑꯈꯥꯛ ꯑꯔꯥꯎꯅꯁꯨ ꯑꯃꯨꯛꯇ ꯑꯣꯏꯕ ꯂꯣꯏꯔꯤ꯫ ꯁꯟꯖꯤꯇꯥꯅ, "ꯑꯦ, ꯏꯆꯥꯅꯨꯄꯥꯒꯤ ꯐꯣꯟ ꯇꯧꯔꯛꯏ꯫ ꯑꯃꯥꯏꯕꯤ, ꯏꯆꯥꯅ ꯐꯣꯟ ꯇꯧꯔꯛꯏ꯫ ꯑꯩ ꯀꯔꯤ ꯀꯔꯤꯅꯣ ꯃꯔꯣꯜꯗꯣ ꯑꯃꯨꯛꯇ ꯍꯥꯏꯈꯤꯒꯦ꯫ ꯀꯔꯤ ꯀꯔꯤ ꯍꯥꯏꯌꯨ ꯍꯥꯏꯕ?" ꯑꯃꯥꯏꯕꯤ ꯄꯥꯜꯍꯩꯕꯤꯅ, "ꯏꯕꯦꯝꯃ, ꯃꯍꯥꯛ ꯃꯍꯥꯛꯀꯤ ꯀꯥꯗꯨꯗꯒꯤ ꯉꯁꯤꯒꯤ ꯅꯨꯃꯤꯠ ꯑꯁꯤꯃꯗꯤ ꯃꯄꯥꯜ ꯊꯣꯛꯄ ꯌꯥꯗꯦ ꯍꯥꯏꯌꯨ꯫ ꯑꯩꯅ ꯍꯥꯏꯔꯤꯕꯁꯤ ꯆꯦꯛꯁꯤꯟꯅ ꯁꯤꯟꯅꯈꯣꯀꯣ꯫ ꯈꯨꯖꯤꯟ ꯈꯨꯅꯥꯟꯊꯣꯛ ꯁꯣꯏꯕ ꯌꯥꯕ ꯅꯠꯇꯦ꯫" ꯁꯟꯖꯤꯇꯥꯅ, "ꯏꯕꯨꯡꯉꯣ, ꯅꯪꯕꯨ ꯇꯥꯕ꯭ꯔꯥ? ꯏꯕꯨꯡꯉꯣ?" ꯗꯣꯛꯇꯔ ꯊꯣꯃꯥꯁꯁꯨ ꯇꯥꯔꯤ ꯃꯃꯥꯅ ꯋꯥ ꯉꯥꯡꯂꯛꯂꯤꯕꯗꯣ꯫ "ꯏꯃꯥ, ꯑꯩ ꯇꯥꯏꯌꯦ꯫ ꯑꯩꯅ ꯉꯥꯡꯕꯗꯤ ꯇꯥꯕ꯭ꯔꯥ?" ꯆꯞ ꯆꯞꯄꯤ꯫ ꯊꯣꯃꯥꯁꯅ ꯉꯥꯡꯂꯛꯂꯤꯕꯗꯣ ꯃꯃꯥꯅ ꯃꯌꯦꯛ ꯁꯦꯡꯅ ꯇꯥꯗ꯭ꯔꯤ꯫ ꯁꯟꯖꯤꯇꯥꯅ, "ꯏꯕꯨꯡꯉꯣ, ꯅꯪꯅ ꯉꯥꯡꯕꯗꯨ ꯃꯌꯦꯛ ꯁꯦꯡꯅ ꯇꯥꯗ꯭ꯔꯦ꯫ ꯏꯃꯥꯅ ꯉꯥꯡꯕꯗꯤ ꯁꯦꯡꯅ ꯇꯥꯔꯕꯗꯤ ꯃꯨꯟꯅ ꯇꯥꯎꯀꯣ꯫ ꯏꯃꯥ ꯋꯥ ꯍꯥꯏꯒꯦ꯫" ꯑꯁꯨꯝꯅ ꯃꯆꯥꯅꯤꯄꯥꯒꯤ ꯃꯐꯝꯗ ꯀꯥꯗꯒꯤ ꯉꯁꯤꯒꯤ ꯅꯨꯃꯤꯠ ꯑꯁꯤ ꯍꯦꯟꯇꯣꯛꯇꯅꯕꯒꯤꯗꯃꯛ ꯌꯥꯝꯅ ꯆꯦꯛꯁꯤꯟꯅ ꯁꯦꯟꯅꯔꯝꯃꯤ꯫ ꯊꯣꯃꯥꯁꯁꯨ ꯃꯃꯥꯅ ꯉꯥꯡꯂꯤꯕꯗꯨꯗꯤ ꯃꯌꯦꯛ ꯁꯦꯡꯅ ꯈꯪꯂꯦ꯫ "ꯐꯔꯦ ꯏꯃꯥ, ꯑꯗꯨꯗꯤ ꯐꯣꯟꯁꯨ ꯅꯦꯠꯋꯥꯛ ꯌꯥꯝꯅ ꯅꯨꯡꯉꯥꯏꯇ꯭ꯔꯦ, ꯑꯩ ꯊꯝꯂꯦ꯫" ꯑꯁꯤ ꯍꯥꯏꯔꯒ ꯐꯣꯟ ꯑꯗꯨ ꯄꯠ ꯀꯛꯏ꯫ ꯃꯃꯥꯅ ꯉꯥꯡꯕꯗꯨꯗꯤ ꯃꯌꯦꯛ ꯁꯦꯡꯅ ꯇꯥꯔꯕꯅꯤꯅ ꯂꯧꯁꯤꯡ ꯈꯔꯗꯤ ꯑꯣꯏꯖꯔꯦ꯫ ꯏꯃꯥꯁꯤ ꯂꯥꯏꯗ ꯌꯦꯡꯂꯨꯕ ꯃꯥꯜꯂꯤꯅꯤ꯫ ꯑꯗꯨꯕꯨ ꯅꯣꯡꯂꯩ ꯅꯨꯡꯁꯤꯠ ꯃꯔꯛ ꯑꯁꯤꯗ ꯃꯍꯥꯛꯄꯨ ꯌꯨꯝꯗ ꯍꯜꯂꯝꯒꯗꯧꯔꯤꯕ꯭ꯔꯥ? ꯑꯃꯕꯨ ꯑꯣꯏꯔꯦ, ꯑꯃꯕꯨ ꯑꯣꯏꯔꯦ, ꯑꯩ ꯉꯁꯤꯗꯤ ꯑꯩꯒꯤ ꯀꯥꯁꯤꯗꯒꯤ ꯍꯦꯟꯗꯣꯛꯄ ꯌꯥꯗ꯭ꯔꯦ꯫ ꯏꯃꯥꯅ ꯍꯧꯖꯤꯛ ꯍꯥꯏꯔꯛꯄꯗꯨꯕꯨ ꯈꯣꯏꯖꯨ ꯂꯩꯈꯥꯝ ꯂꯩꯔꯕꯗꯤ ꯈꯣꯏꯖꯨ ꯂꯩꯈꯥꯝ ꯊꯥꯗꯣꯛꯎ ꯍꯥꯏꯕ꯫ ꯑꯁ, ꯀꯗꯥꯏꯗꯒꯤ ꯈꯣꯏꯖꯨ ꯂꯩꯈꯥꯝꯅꯣꯗ? ꯑꯩꯗꯤ ꯃꯃꯥꯡꯒꯤ ꯃꯇꯝꯗ ꯂꯥꯏ ꯇꯤꯟ ꯊꯥꯖꯗ꯭ꯔꯤꯕꯅꯤ ꯍꯥꯏꯗꯅ ꯈꯣꯏꯖꯨ ꯂꯩꯈꯥꯝ ꯂꯩꯔꯒ ꯊꯝꯕ ꯐꯥꯎꯕ ꯊꯝꯗꯦ꯫ ꯀꯥꯟꯅꯗꯦ꯫ ꯆꯥꯛ ꯂꯣꯏꯕ ꯉꯥꯏꯔꯒꯦ, ꯆꯉꯟ ꯆꯥꯔꯒ ꯇꯨꯝꯅꯕ ꯇꯧꯔꯒꯦ꯫ ꯃꯇꯝ ꯑꯁꯤꯗ ꯆꯥꯎꯔꯦꯜ ꯑꯗꯨ ꯆꯪꯉꯛꯏ, ꯑꯗꯨꯒ, "ꯗꯣꯛꯇꯔ, ꯒ꯭ꯌꯥꯁ ꯌꯥꯎꯔꯝꯗ꯭ꯔꯦ, ꯒ꯭ꯌꯥꯁ ꯂꯣꯏꯊꯣꯛꯈ꯭ꯔꯦ꯫ ꯃꯁꯤꯕꯨ ꯀꯝꯗꯧꯗꯣꯔꯤꯕꯅꯣ? ꯆꯦꯡꯗꯤ ꯁꯨꯖꯟꯈ꯭ꯔꯕꯅꯤ꯫" ꯗꯣꯛꯇꯔ ꯊꯣꯃꯥꯁ ꯑꯗꯨ ꯃꯀꯣꯛꯇ ꯃꯈꯨꯠ ꯍꯥꯞꯄꯤ꯫ "ꯑꯁ, ꯇꯥ ꯆꯥꯎꯔꯦꯜ, ꯃꯗꯨꯗꯤ ꯀꯔꯝ ꯇꯧꯒꯅꯤ? ꯍꯧꯖꯤꯛ ꯃꯇꯝ ꯑꯁꯤꯗ ꯒ꯭ꯌꯥꯁ ꯂꯧꯔꯨꯕꯁꯨ ꯌꯥꯒꯗꯕ ꯅꯠꯇꯦ꯫ ꯁꯤꯡꯒ ꯂꯩꯇꯕ꯭ꯔꯥ? ꯁꯤꯡꯖꯥꯒ ꯈꯔ ꯂꯩꯔꯕꯗꯤ ꯍꯦꯛꯇꯃꯛ ꯊꯣꯡꯖꯤꯜꯂꯨ꯫ ꯃꯃꯥꯡꯗ ꯑꯩꯅ ꯁꯤꯡ ꯈꯔ ꯂꯧꯈꯤꯕꯗꯣ, ꯃꯗꯨꯕꯨ ꯂꯩꯇꯕ꯭ꯔꯥ? ꯂꯩꯔꯕꯗꯤ ꯃꯗꯨꯅ ꯍꯦꯛꯇꯃꯛ ꯍꯣꯠꯅꯔꯣ꯫ ꯌꯣꯠꯁꯕꯤꯁꯨ ꯑꯩꯈꯣꯏꯒꯤ ꯆꯥꯛꯈꯨꯝꯒꯤ ꯀꯥꯆꯤꯜꯗ ꯌꯥꯜꯂꯒ ꯊꯝꯕꯅꯤ꯫" ꯆꯥꯎꯔꯦꯜꯅ, "ꯐꯔꯦ, ꯐꯔꯦ, ꯗꯣꯛꯇꯔ, ꯑꯩ ꯍꯧꯖꯤꯛꯇ ꯅꯤꯡꯁꯤꯡꯂꯛꯂꯤ꯫ ꯁꯤꯡꯕꯨꯜ ꯑꯃꯅꯤꯗꯤ ꯂꯩꯕꯅꯤ, ꯃꯗꯨꯅ ꯍꯦꯛꯇꯃꯛ ꯊꯣꯡꯂꯨꯔꯒꯦ꯫" ꯑꯁꯨꯝꯅ ꯃꯍꯥꯛꯁꯨ ꯆꯥꯛ ꯑꯗꯨ ꯂꯣꯏꯁꯤꯟꯅꯕꯒꯤꯗꯃꯛꯇ ꯊꯣꯛꯈ꯭ꯔꯤ꯫ ꯗꯣꯛꯇꯔ ꯊꯣꯃꯥꯁꯅ, "ꯑꯗꯣ ꯆꯥꯛꯇꯣ ꯈꯔ ꯉꯟꯅ ꯂꯣꯏꯁꯤꯜꯂꯛꯎꯀꯣ, ꯑꯩ ꯆꯥꯛ ꯂꯥꯝꯕꯅ ꯌꯥꯗ꯭ꯔꯕꯅꯤ꯫" ꯆꯥꯎꯔꯦꯜ ꯑꯗꯨꯁꯨ ꯍꯣꯏ ꯍꯣꯏ ꯍꯥꯏꯔꯒ ꯆꯦꯟꯊꯣꯛꯈꯤꯔꯝꯃꯤ꯫ ꯑꯁꯨꯝ ꯇꯧꯅ ꯇꯣꯟꯗꯥꯡ ꯑꯃ ꯃꯈꯣꯏ ꯑꯅꯤꯅ ꯍꯣꯠꯅꯗꯨꯅ ꯆꯥꯛ ꯑꯗꯨ ꯎꯆꯤꯟ ꯅꯥꯆꯤꯟ ꯂꯣꯏꯁꯤꯟꯈ꯭ꯔꯦ꯫ ꯗꯣꯛꯇꯔ ꯊꯣꯃꯥꯁ ꯑꯗꯨꯗꯤ ꯉꯁꯥꯏ ꯃꯈꯩ ꯃꯪꯗꯨꯅ ꯐꯃꯨꯡ ꯑꯗꯨꯗ ꯂꯣꯡꯈ꯭ꯔꯥꯛ ꯂꯣꯡꯅ ꯍꯤꯞꯄꯤ, ꯑꯗꯨꯒ ꯋꯥꯈꯜꯅ ꯄꯔꯦꯡ ꯁꯥꯅ ꯈꯟꯗꯨꯅ ꯂꯩꯔꯤꯕꯅꯤ꯫ ꯃꯇꯝ ꯑꯁꯤꯗ ꯌꯥꯝꯅ ꯍꯩꯅꯗꯕ ꯆꯩꯅꯥꯈꯣꯜ ꯐꯥꯎꯕ ꯑꯃꯒꯨꯝ ꯔꯥꯍꯨꯜꯅ ꯀꯟꯅ ꯂꯥꯎꯕꯒꯤ ꯈꯣꯟꯖꯦꯜ ꯑꯃꯈꯛ ꯇꯥꯔꯛꯂꯝꯃꯤ꯫ ꯅꯣꯡꯂꯩ ꯅꯨꯡꯁꯤꯠ ꯑꯗꯨꯁꯨ ꯀꯟꯅ ꯁꯤꯠꯂꯤꯕꯅꯤ꯫ ꯃꯔꯛ ꯑꯁꯤꯗ ꯈꯣꯟꯖꯦꯜ ꯑꯗꯨꯁꯨ ꯍꯧꯅ ꯇꯥꯏ꯫ ꯊꯣꯃꯥꯁ ꯑꯗꯨ ꯐꯨꯛ ꯂꯥꯎꯅ ꯍꯧꯒꯠꯂꯤ, ꯑꯗꯨꯒ ꯔꯥꯍꯨꯜꯅ ꯂꯥꯎꯈꯤꯕꯒꯤ ꯃꯈꯣꯜ ꯑꯗꯨ ꯇꯥꯕꯗ ꯃꯁꯥꯗꯨ ꯇꯨ ꯁꯨꯡꯏ꯫ "ꯉꯁꯤꯗꯤ ꯀꯔꯤꯒꯨꯝꯕ ꯑꯃꯗꯤ ꯁꯣꯏꯔꯦ꯫ ꯆꯥꯛ ꯄꯤꯕꯒ ꯆꯪꯍꯜꯂꯨꯕ ꯌꯥꯕ ꯅꯠꯇꯦꯀꯣ꯫ ꯈꯨꯗꯣꯡꯊꯤꯕ ꯁꯣꯏꯗꯅ ꯇꯥꯔꯒꯅꯤ꯫" ꯑꯁꯨꯝꯅ ꯉꯥꯡꯅꯔꯤꯉꯩ ꯆꯥꯎꯔꯦꯜꯅ ꯆꯥꯛ ꯆꯥꯔꯁꯤ ꯍꯥꯏꯗꯨꯅ ꯀꯧꯕ ꯂꯥꯛꯏ꯫ ꯊꯣꯃꯥꯁꯇꯤ ꯆꯥꯛ ꯑꯗꯨ ꯀꯥꯁꯤꯗ ꯄꯨꯁꯤꯜꯂꯛꯂꯣ, ꯆꯥꯛ ꯑꯗꯨ ꯆꯥꯔꯒꯦ ꯍꯥꯏꯗꯨꯅ ꯍꯥꯏꯔꯝꯃꯤ꯫ ꯃꯈꯣꯏꯅ ꯆꯥꯛ ꯑꯗꯨ ꯄꯨꯁꯤꯜꯂꯒ ꯊꯣꯃꯥꯁ ꯑꯗꯨ ꯆꯥꯕ ꯇꯣꯛꯂꯤ꯫ ꯊꯣꯃꯥꯁ ꯍꯦꯛ ꯆꯥꯕ ꯇꯣꯛꯄꯒ ꯄꯦꯁꯦꯟꯠꯁꯤꯡ ꯑꯗꯨꯒꯤ ꯆꯥꯛ ꯑꯗꯨ ꯌꯦꯜꯂꯨꯅꯕꯒꯤꯗꯃꯛ ꯇꯣꯟꯗꯥꯡ ꯑꯃꯗꯤ ꯆꯥꯎꯔꯦꯜꯗ ꯍꯥꯏꯈꯤꯔꯝꯃꯤ꯫ ꯃꯈꯣꯏ ꯑꯅꯤ ꯑꯗꯨ ꯆꯥꯛ ꯌꯦꯟꯕ ꯆꯪꯈ꯭ꯔꯦ꯫ ꯊꯣꯃꯥꯁ ꯑꯗꯨꯗꯤ ꯆꯥꯛꯀ ꯆꯥꯕ ꯇꯣꯛꯂꯕꯅꯤꯅ ꯇꯨꯝꯂꯒꯦ ꯍꯥꯏꯗꯨꯅ ꯐꯃꯨꯡ ꯑꯗꯨꯗ ꯀꯥꯈꯠ ꯐꯩꯖꯨꯞ ꯑꯗꯨ ꯀꯣꯛꯇꯣꯜ ꯐꯥꯎ ꯆꯤꯡꯈꯠꯂꯒ ꯈ꯭ꯔꯣꯛ ꯈ꯭ꯔꯣꯛ ꯅꯥꯀꯣꯛꯇꯨꯅ ꯑꯗꯨꯃꯛ ꯇꯨꯝꯈ꯭ꯔꯦ꯫ ꯑꯃꯔꯣꯝꯗꯅ ꯆꯥꯎꯔꯦꯜ ꯑꯃꯗꯤ ꯇꯣꯟꯗꯥꯡ ꯑꯗꯨ ꯑꯅꯥꯕꯁꯤꯡ ꯑꯗꯨ ꯆꯥꯛ ꯀꯟꯅ ꯄꯤꯖꯔꯤ꯫ ꯃꯇꯝ ꯑꯁꯤꯃꯛꯇꯗꯤ ꯔꯥꯍꯨꯜꯅ ꯂꯩꯔꯤꯕ ꯀꯥꯒꯤ ꯊꯣꯡꯖꯥꯎ ꯑꯗꯨ ꯃꯈꯣꯡ ꯈꯣꯡꯄꯥꯛ ꯑꯗꯨꯅ ꯀꯟꯅ ꯀꯟꯅ ꯀꯥꯎꯔꯛꯏ꯫ ꯆꯥꯎꯈ꯭ꯔꯕ ꯊꯣꯡ ꯑꯗꯨ ꯐꯛꯀꯥꯏꯔꯛꯀꯗꯕꯒꯤ ꯃꯑꯣꯡꯗ ꯇꯧꯔꯛꯂꯝꯃꯤ꯫ ꯑꯗꯨꯕꯨ ꯅꯣꯡꯂꯩ ꯅꯨꯡꯁꯤꯠ ꯑꯁꯤꯒꯤ ꯃꯈꯣꯜ ꯑꯁꯤꯅ ꯊꯣꯡ ꯑꯗꯨ ꯀꯟꯅ ꯀꯟꯅ ꯀꯥꯎꯔꯛꯏ ꯍꯥꯏꯕꯗꯤ ꯀꯅꯥꯁꯨ ꯇꯥꯕ ꯅꯠꯇꯦ꯫ ꯇꯣꯟꯗꯥꯡ ꯑꯃꯗꯤ ꯆꯥꯎꯔꯦꯜꯁꯨ ꯄꯦꯁꯦꯟꯠꯁꯤꯡ ꯑꯗꯨ ꯆꯥꯛ ꯄꯤꯖꯕ ꯂꯣꯏꯔ ꯃꯇꯨꯡ ꯇꯨꯝꯅꯕꯒꯤꯗꯃꯛ ꯆꯪꯈ꯭ꯔꯦ꯫ ꯃꯈꯣꯏꯁꯨ ꯉꯁꯤꯗꯤ ꯔꯥꯍꯨꯜꯒꯤ ꯆꯥꯛ ꯑꯁꯤ ꯄꯤꯖꯔꯔꯣꯏꯁꯤ, ꯗꯣꯛꯇꯔ ꯊꯣꯃꯥꯁꯀꯤ ꯃꯐꯝꯗꯗꯤ ꯆꯥꯛ ꯄꯤꯖꯔꯨꯔꯦ ꯍꯥꯏꯗꯨꯅ ꯍꯥꯏꯖꯤꯜꯂꯁꯤ ꯍꯥꯏꯗꯨꯅ ꯍꯥꯏꯅꯔꯝꯃꯤ꯫ ꯑꯁꯨꯝ ꯇꯧꯅ ꯃꯇꯝꯗꯤ ꯍꯧꯖꯤꯟꯈꯤ꯫ ꯑꯍꯤꯡ ꯆꯕꯨꯛꯀꯤ ꯃꯇꯝ ꯌꯧꯁꯤꯜꯂꯛꯄꯗꯅꯤ ꯅꯣꯡꯂꯩ ꯅꯨꯡꯁꯤꯠ ꯀꯟꯅ ꯀꯟꯅ ꯁꯤꯠꯂꯝꯕ ꯅꯣꯡ ꯑꯈꯥꯛ ꯑꯔꯥꯎ ꯇꯧꯔꯝꯕꯗꯨꯁꯨ ꯂꯦꯞꯈ꯭ꯔꯦ꯫ ꯗꯣꯛꯇꯔ ꯊꯣꯃꯥꯁꯀꯤ ꯃꯃꯥ ꯁꯟꯖꯤꯇꯥ ꯑꯗꯨꯁꯨ ꯑꯃꯥꯏꯕꯤ ꯄꯥꯜꯍꯩꯕꯤꯒꯤ ꯃꯌꯨꯝꯗ ꯑꯗꯨꯃꯛ ꯌꯥꯔꯛꯂꯤ꯫ ꯃꯌꯨꯝꯗ ꯎꯆꯤꯟ ꯅꯥꯆꯤꯟ ꯐꯣꯟ ꯇꯧꯗꯨꯅ ꯄꯥꯎꯁꯨ ꯍꯥꯏꯈ꯭ꯔꯕꯅꯤ꯫ ꯑꯍꯤꯡ ꯆꯕꯨꯛꯀꯤ ꯃꯇꯝ ꯑꯁꯤꯗꯅꯤ꯫ ꯉꯁꯥꯏ ꯃꯈꯩ ꯔꯥꯍꯨꯜ ꯑꯗꯨꯗꯤ ꯅꯣꯡꯅ ꯀꯟꯅ ꯆꯨꯔꯤꯉꯩꯗ ꯃꯍꯥꯛꯀꯤ ꯊꯣꯡ ꯑꯗꯨ ꯐꯀꯥꯏꯈ꯭ꯔꯕꯅꯤ꯫ ꯑꯍꯤꯡꯒꯤ ꯃꯇꯝ ꯑꯁꯤꯗ ꯔꯥꯍꯨꯜꯒꯤ ꯃꯁꯥꯗ ꯐꯠꯈꯤꯗ꯭ꯔꯕ ꯂꯥꯏ ꯑꯗꯨ ꯆꯪꯗꯨꯅ ꯇꯞꯅ ꯇꯞꯅ ꯄꯦꯁꯦꯟꯠꯁꯤꯡꯅ ꯂꯩꯔꯤꯕ ꯀꯥ ꯑꯗꯨꯒꯤ ꯃꯤꯡꯁꯦꯜꯅ ꯆꯥꯎꯅ ꯊꯣꯡꯅꯥꯎ ꯈꯥꯔꯕꯗꯨꯒꯤ ꯃꯄꯥꯗ ꯆꯞꯇꯤꯡ ꯇꯤꯡꯅ ꯂꯦꯞꯄꯤ꯫ ꯑꯗꯨꯒ ꯇꯨꯝꯅ ꯍꯤꯞꯅꯔꯤꯕ ꯄꯦꯁꯦꯟꯠꯁꯤꯡ ꯑꯗꯨꯗ ꯃꯃꯤꯠ ꯈꯥꯅ ꯌꯦꯡꯏ꯫ ꯌꯦꯡꯂꯕ ꯃꯇꯨꯡ ꯗꯣꯛꯇꯔ ꯊꯣꯃꯥꯁꯅ ꯇꯨꯝꯂꯤꯕ ꯀꯥ ꯑꯗꯨ ꯇꯝꯅ ꯄꯔꯞ ꯄꯔꯞ ꯆꯪꯉꯛꯏ꯫ ꯊꯣꯡ ꯑꯗꯨꯗꯤ ꯂꯣꯟꯁꯤꯟꯕ ꯀꯥꯎꯔꯝꯂꯕꯅꯤ꯫ ꯃꯌꯥ ꯀꯥꯔꯒ ꯑꯗꯨꯃꯛ ꯂꯩꯔꯤ꯫ ꯃꯈꯣꯏꯁꯨ ꯍꯣꯕꯦ ꯍꯣꯕꯦ ꯇꯧꯕꯅ ꯊꯣꯡ ꯑꯗꯨ ꯂꯣꯟꯁꯤꯟꯕ ꯀꯥꯎꯔꯝꯂꯤ꯫ ꯃꯌꯥ ꯀꯥꯔꯒ ꯑꯗꯨꯃꯛ ꯊꯝꯂꯝꯂꯤꯕꯅꯤ꯫ ꯔꯥꯍꯨꯜ ꯑꯗꯨ ꯄꯔꯞ ꯄꯔꯞ ꯆꯪꯉꯛꯏ꯫ ꯃꯇꯝ ꯑꯁꯤꯗꯅ ꯗꯣꯛꯇꯔ ꯊꯣꯃꯥꯁ ꯑꯗꯨ ꯃꯍꯥꯛ ꯃꯪ ꯑꯃꯈꯛ ꯃꯪꯂꯝꯃꯤ꯫ ꯂꯧꯕꯨꯛ ꯂꯝꯍꯥꯡ ꯑꯃꯗ ꯂꯝꯖꯦꯟ ꯆꯦꯜꯂꯤꯕꯅꯤ ꯍꯥꯏꯗꯨꯅ ꯇꯧꯏ꯫ ꯃꯍꯥꯛꯀꯤ ꯃꯇꯨꯡꯗꯅ ꯑꯀꯤꯕ ꯐꯪꯂꯕ ꯊꯋꯥꯏ ꯃꯤꯔꯦꯜ ꯀꯌꯥꯅ ꯀꯣꯏꯇꯥꯟ ꯇꯥꯟꯅꯔꯤ꯫ ꯃꯍꯥꯛꯁꯨ ꯃꯃꯥꯏ ꯃꯃꯤꯠ ꯄꯨꯝꯕꯗꯨ ꯍꯨꯃꯥꯡꯅ ꯄꯨꯡꯂꯨꯞ ꯂꯨꯞꯂꯤ꯫ ꯀꯣꯛꯇꯣꯜ ꯈꯨꯝꯖꯤꯜꯂꯝꯕ ꯐꯩꯖꯨꯞ ꯑꯗꯨꯁꯨ ꯐꯠ ꯂꯥꯎꯅ ꯍꯥꯏꯗꯣꯛꯂꯒ ꯃꯃꯤꯠ ꯈꯪꯄꯥꯡ ꯄꯥꯡꯂꯛꯄꯁꯤꯗ ꯃꯍꯥꯛꯀꯤ ꯐꯃꯥꯡꯁꯤꯗ ꯑꯀꯤꯕ ꯐꯪꯂꯕ ꯔꯥꯍꯨꯜꯒꯤ ꯁꯛꯇꯝ ꯑꯗꯨ ꯈꯤ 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 ꯂꯥꯎꯅ ꯅꯣꯛꯇꯨꯅ ꯂꯩꯔꯝꯃꯤ꯫ ꯊꯪꯅꯕ ꯃꯤꯀꯨꯞꯇ ꯗꯣꯛꯇꯔ ꯊꯣꯃꯥꯁꯀꯤ ꯆꯔꯝ ꯑꯗꯨ ꯔꯥꯍꯨꯜꯒꯤ ꯃꯈꯨꯠ ꯑꯅꯤ ꯑꯗꯨꯅ ꯀꯟꯅ ꯃꯦꯠꯈ꯭ꯔꯦ꯫ ꯊꯣꯃꯥꯁ ꯑꯗꯨ ꯃꯈꯣꯡ ꯃꯈꯨꯠ ꯑꯗꯨ ꯐꯤꯗ꯭ꯔꯤꯡ ꯐꯤꯗ꯭ꯔꯤꯡ ꯀꯥꯎꯏ꯫ ꯗꯣꯛꯇꯔ ꯊꯣꯃꯥꯁ ꯑꯗꯨ ꯃꯍꯥꯛꯀꯤ ꯉꯛꯁꯝ ꯃꯦꯠꯂꯤꯕꯗꯨ ꯐꯅ ꯀꯟꯅ ꯁꯠꯇꯣꯛꯆꯅꯕꯒꯤꯗꯃꯛꯇ ꯀꯟꯅ ꯍꯣꯠꯅꯩ꯫ ꯑꯗꯨꯕꯨ ꯎꯄꯥꯏ ꯂꯩꯇ꯭ꯔꯤ꯫ ꯃꯍꯥꯛ ꯉꯁꯤꯗꯤ ꯂꯣꯏꯔꯦ ꯍꯥꯏꯗꯨꯅ ꯈꯟꯖꯔꯝꯃꯤ꯫ ꯃꯤꯀꯨꯞ ꯈꯔꯒꯤ ꯃꯇꯨꯡ ꯃꯍꯥꯛꯀꯤ ꯃꯉꯛꯁꯝ ꯃꯦꯠꯂꯝꯕꯗꯨ ꯈꯪꯊꯥ ꯊꯥꯗꯣꯛꯈ꯭ꯔꯦ꯫ ꯑꯗꯨꯒ ꯃꯃꯤꯠ ꯑꯗꯨ ꯎꯏꯔꯨꯝ ꯁꯔꯨꯝ ꯄꯥꯡꯂꯛꯄꯁꯤꯗ ꯃꯍꯥꯛꯀꯤ ꯐꯃꯥꯡꯗ ꯀꯅꯥ ꯑꯃꯠꯇ ꯂꯩꯔꯝꯗꯦ꯫ ꯗꯣꯛꯇꯔ ꯊꯣꯃꯥꯁ ꯑꯗꯨ ꯃꯃꯤꯠ ꯈꯪꯁꯤꯡ ꯁꯤꯡꯏ꯫ ꯐꯨꯛ ꯂꯥꯎꯅ ꯍꯧꯒꯠꯂꯛꯏ꯫ ꯀꯥ ꯑꯗꯨꯒꯤ ꯑꯀꯣꯏꯕꯗ ꯀꯣꯏꯌꯦꯡ ꯀꯣꯏꯌꯦꯡ ꯌꯦꯡꯏ꯫ "ꯑꯁ, ꯀꯔꯤꯅꯣ? ꯑꯩꯕꯨ ꯁꯤꯔꯝꯂꯣꯏꯗ꯭ꯔꯥ? ꯍꯧꯖꯤꯛꯀꯤꯗꯨꯕꯨ ꯔꯥꯍꯨꯜ ꯅꯠꯇꯕ꯭ꯔꯅꯤ? ꯇꯥ ꯆꯥꯎꯔꯦꯜ, ꯇꯥ ꯇꯣꯟꯗꯥꯡ!" ꯍꯟꯖꯤꯟ ꯍꯟꯖꯤꯟ ꯀꯧꯏ꯫ ꯑꯗꯨꯕꯨ ꯇꯥꯕ ꯂꯩꯇꯦ꯫ ꯆꯥꯎꯔꯦꯜ ꯑꯃꯗꯤ ꯇꯣꯟꯗꯥꯡ ꯑꯗꯣ ꯃꯈꯣꯏꯗꯤ ꯅꯨꯡꯉꯥꯏꯅ ꯇꯨꯝꯂꯤꯉꯩꯒꯤ ꯃꯇꯝꯅꯤꯅ ꯗꯣꯛꯇꯔ ꯊꯣꯃꯥꯁꯅ ꯀꯧꯕꯗꯨ ꯇꯥꯗ꯭ꯔꯤ꯫ "ꯑꯦ, ꯑꯩꯒꯤ ꯀꯥꯒꯤ ꯊꯣꯡꯁꯤꯗꯤ ꯑꯩꯗꯤ ꯂꯣꯟꯁꯤꯟꯕ ꯀꯥꯎꯔꯝꯂꯦꯗꯅ꯫ ꯁꯕꯥꯛ ꯐꯥꯛꯂꯒ ꯂꯩꯔꯤꯕꯁꯤꯕꯨ꯫ ꯊꯣꯡꯁꯤ ꯑꯃꯨꯛꯇ ꯂꯣꯟꯁꯤꯜꯂꯨꯈꯤꯒꯦ꯫" ꯑꯁꯨꯝꯅ ꯗꯣꯛꯇꯔ ꯊꯣꯃꯥꯁ ꯑꯗꯣ ꯄꯔꯞ ꯄꯔꯞ ꯆꯪꯉꯤ꯫ ꯑꯗꯨꯒ ꯃꯌꯥ ꯀꯥꯔꯤꯕ ꯊꯣꯡ ꯑꯗꯨ ꯂꯣꯟꯁꯤꯜꯂꯒ ꯐꯃꯨꯡ ꯑꯗꯨꯗ ꯑꯃꯨꯛ ꯃꯈꯥ ꯇꯥꯅ ꯇꯨꯝꯊꯅꯕꯒꯤꯗꯃꯛꯇ ꯍꯤꯞꯊꯈ꯭ꯔꯤ꯫ ꯉꯁꯥꯏ ꯃꯈꯩ ꯃꯉꯛꯁꯝ ꯃꯦꯠꯂꯝꯂꯤꯕꯗꯣ ꯃꯪꯂꯥꯛꯅꯕ ꯑꯣꯏꯔꯝꯂꯒꯅꯤ ꯈꯟ ꯀꯥ ꯍꯦꯟꯅ ꯈꯟꯖꯤꯜꯂꯨꯕ ꯇꯧꯗꯦ꯫ ꯗꯣꯛꯇꯔ ꯊꯣꯃꯥꯁ ꯑꯗꯨ ꯃꯈꯥ ꯇꯥꯅ ꯑꯗꯨꯃꯛ ꯇꯨꯝꯊꯈꯤꯔꯝꯃꯤ꯫ ꯃꯇꯝ ꯑꯁꯤꯃꯛꯇꯗꯅꯤ ꯗꯣꯛꯇꯔ ꯊꯣꯃꯥꯁꯅ ꯇꯨꯝꯂꯤꯕ ꯐꯃꯨꯡ ꯑꯗꯨ ꯃꯁꯤ ꯂꯦꯡꯕꯒꯨꯝ ꯍꯥꯏꯔꯛꯄꯒꯨꯝ ꯇꯧꯔꯛꯂꯝꯃꯤ꯫ ꯊꯣꯃꯥꯁ ꯑꯗꯨ ꯎꯏꯔꯨꯝ ꯎꯏꯔꯨꯝ ꯇꯧꯔꯤꯕꯗꯣ ꯃꯃꯤꯠ ꯑꯃꯨꯛ ꯈꯪꯁꯤꯡ ꯁꯤꯡꯉꯤ꯫ ꯑꯗꯨꯒ, "ꯀꯔꯤꯅꯣ? ꯖ꯭ꯋꯥꯔ ꯍꯥꯔꯕ ꯖꯥꯠꯂꯅꯤ ꯐꯃꯨꯡ ꯑꯁꯤꯕꯨ ꯅꯣꯝꯂꯤꯕꯁꯤꯕꯨ? ꯖ꯭ꯋꯥꯔ ꯍꯥꯕ꯭ꯔꯥ ꯀꯩꯅꯣꯝꯃ ꯇꯧꯔꯤ꯫ ꯑꯦ, ꯉꯥꯏꯈꯣ꯫ ꯀꯩꯅꯣ? ꯐꯃꯨꯡ ꯑꯁꯤꯗ, ꯀꯥꯡꯈ ꯃꯈꯥ ꯑꯁꯤꯗ ꯈꯨꯖꯤꯟꯅ ꯈꯣꯠꯄꯒꯨꯝ ꯇꯧꯔꯛꯂꯤꯕꯁꯤꯕꯨ? ꯌꯦꯡꯗꯗꯤ ꯌꯦꯡꯒꯦꯗ꯫" ꯑꯁꯨꯝꯅ ꯀꯥꯡꯈ ꯃꯈꯥ ꯑꯗꯨꯗ ꯃꯀꯣꯛ ꯑꯗꯨ ꯀꯤꯔꯨꯝ ꯁꯥꯔꯨꯝ ꯂꯩꯊꯔꯛꯄ ꯃꯇꯝ ꯑꯁꯤꯗ ꯎꯔꯤ꯫ ꯃꯃꯤꯠ ꯃꯅꯥ ꯂꯪꯇ꯭ꯔꯤꯛ ꯂꯪꯅ ꯄꯥꯡꯂꯕ ꯔꯥꯍꯨꯜ ꯑꯗꯨ ꯀꯥꯡꯈ ꯃꯈꯥ ꯑꯗꯨꯗ ꯃꯁꯥꯗꯨ ꯁꯨꯞꯇꯦꯛ ꯉꯥꯇꯦꯛ ꯇꯧꯔꯒ ꯂꯩꯔꯝꯂꯤꯕꯗꯣ ꯃꯌꯥ ꯏꯍꯤ ꯍꯤꯒꯠꯀꯩ꯫ ꯗꯣꯛꯇꯔ ꯊꯣꯃꯥꯁ ꯑꯗꯨꯅ ꯀꯥꯡꯈ ꯃꯈꯥꯗꯨꯗ ꯃꯀꯣꯛ ꯑꯗꯨ ꯍꯦꯛ ꯅꯣꯟꯊꯔꯛꯄꯒ ꯑꯀꯤꯕ ꯐꯪꯂꯕ, ꯇꯥꯏꯕꯪ ꯋꯥꯈꯜ ꯇꯥꯗ꯭ꯔꯕ, ꯑꯄꯨꯅꯕ ꯑꯃꯅ ꯄꯨꯔꯕ ꯔꯥꯍꯨꯜ ꯑꯗꯨ ꯊꯣꯃꯥꯁꯀꯤ ꯃꯃꯥꯏ ꯑꯗꯨ ꯇꯝꯅ ꯐꯜ ꯂꯥꯎꯅ ꯆꯣꯡꯁꯤꯟꯈꯤꯔꯝꯃꯤ꯫ ꯅꯨꯃꯤꯗꯥꯡꯒꯤ ꯃꯇꯝꯗꯣ ꯑꯗꯨꯃꯛ ꯍꯧꯖꯤꯟꯈ꯭ꯔꯦ꯫ ꯑꯌꯨꯛ ꯌꯦꯟꯗꯥ ꯑꯉꯟꯕꯗꯅꯤ꯫ ꯑꯌꯨꯛ ꯌꯦꯟꯗꯥ ꯑꯁꯤꯗ ꯇꯣꯟꯗꯥꯡ ꯑꯃꯗꯤ ꯆꯥꯎꯔꯦꯜꯅ ꯆꯪꯂꯒ ꯌꯦꯡꯂꯨꯕꯗ ꯗꯣꯛꯇꯔ ꯊꯣꯃꯥꯁ ꯑꯗꯣ ꯋꯥꯈꯜ ꯇꯥꯗꯅ ꯃꯍꯥꯛꯀꯤ ꯐꯃꯥꯡꯗꯨꯗ ꯂꯦꯛꯊꯔꯒ ꯂꯩꯔꯝꯃꯤ꯫ ꯃꯃꯥꯏ ꯃꯃꯤꯠ ꯄꯨꯝꯕꯗꯨꯁꯨ ꯏꯍꯤꯡ ꯅꯥꯍꯤꯡ ꯄꯨꯡꯁꯥ ꯁꯥꯔꯤ꯫ ꯃꯈꯣꯏꯗꯤ ꯄꯥꯈꯠꯄꯅ ꯂꯣꯏꯈ꯭ꯔꯦ꯫ ꯈꯨꯗꯛꯇ ꯂꯥꯏꯀꯠꯅꯅꯕꯒꯤꯗꯃꯛꯇ ꯍꯣꯁꯄꯤꯇꯥꯜ ꯇꯝꯅ ꯄꯨꯈꯠꯂꯝꯃꯤ꯫ ꯑꯗꯨꯕꯨ ꯇꯧꯔꯤꯕ ꯑꯣꯏꯔꯤꯕ ꯐꯤꯕꯝꯁꯤꯡ ꯑꯗꯨ ꯑꯉꯛꯄꯅ ꯄꯤꯛ ꯊꯟꯈ꯭ꯔꯦ꯫ ꯔꯥꯍꯨꯜꯒꯤ ꯀꯥꯒꯤ ꯊꯣꯡ ꯑꯗꯨꯁꯨ ꯐꯀꯥꯏꯔꯒ ꯂꯩꯔꯝꯃꯤ꯫ ꯑꯗꯨꯕꯨ ꯔꯥꯍꯨꯜ ꯑꯗꯨꯗꯤ ꯀꯥꯗꯨꯗ ꯂꯩꯕ ꯎꯗꯦ꯫ ꯗꯣꯛꯇꯔ ꯊꯣꯃꯥꯁ ꯑꯗꯣ ꯍꯣꯁꯄꯤꯇꯥꯜꯗ ꯑꯗꯨꯃꯛ ꯄꯨꯈꯠꯈꯤꯔꯝꯃꯤ꯫ ꯑꯃꯔꯣꯝꯗꯅ ꯀꯝꯗꯧꯔꯤ? ꯂꯇꯥꯒꯤ ꯃꯌꯨꯝꯗꯅꯤ꯫ ꯂꯇꯥꯁꯨ ꯄꯥꯎ ꯑꯗꯨ ꯇꯥꯔꯦ꯫ ꯗꯣꯛꯇꯔ ꯊꯣꯃꯥꯁ ꯑꯗꯣ ꯁꯣꯛꯂꯒ ꯂꯩꯔꯝꯃꯤ꯫ ꯑꯗꯨꯒ ꯃꯆꯥꯅꯨꯄꯥ ꯔꯥꯍꯨꯜ ꯑꯗꯨꯅ ꯀꯥꯗꯨ ꯐꯀꯥꯏꯔꯒ ꯆꯠꯈ꯭ꯔꯦ ꯍꯥꯏꯕꯒꯤ ꯄꯥꯎ ꯇꯥꯕꯗ ꯉꯥꯏꯍꯥꯛꯇ ꯐꯥꯎꯕ ꯂꯩꯐꯝ ꯆꯥꯐꯝ ꯈꯪꯗꯦ꯫ ꯃꯆꯥꯅꯤꯄꯥꯗꯨꯕꯨ ꯀꯔꯤ ꯀꯔꯝ ꯇꯧꯈ꯭ꯔꯤꯕꯅꯣ? ꯂꯥꯏꯒꯤ ꯌꯥꯎꯈ꯭ꯔꯕ꯭ꯔꯥ ꯍꯥꯏꯗꯅ ꯋꯥꯈꯜ ꯃꯣꯟ ꯃꯣꯟ ꯈꯟꯗꯨꯅ ꯂꯩ꯫ ꯃꯇꯝ ꯑꯁꯤꯗ ꯃꯈꯣꯏꯒꯤ ꯂꯩꯀꯥꯏꯒꯤ ꯆꯥꯎꯕꯗꯣ ꯄꯔꯞ ꯄꯔꯞ ꯂꯥꯛꯏ꯫ ꯑꯗꯨꯒ ꯑꯃꯨꯛ ꯃꯍꯥꯛꯅ ꯄꯥꯎ ꯑꯃꯃꯨꯛ ꯇꯝꯂꯔꯤ꯫ ꯉꯔꯥꯡ ꯔꯥꯍꯨꯜꯒꯤ ꯐꯣꯟ ꯇ꯭ꯔꯦꯀꯤꯡ ꯇꯧꯕ ꯆꯠꯈꯤꯕ ꯄꯨꯂꯤꯁ ꯑꯣꯐꯤꯁꯥꯔ ꯑꯗꯨꯁꯨ ꯋꯥꯈꯜ ꯇꯥꯗꯅ ꯂꯥꯏꯀꯠꯅꯔꯤ ꯍꯥꯏꯗꯅ ꯍꯥꯏ꯫ ꯑꯗꯨꯒ ꯄꯨꯂꯤꯁ ꯑꯍꯨꯝ ꯑꯗꯨꯁꯨ ꯑꯁꯤꯕ ꯍꯛꯆꯥꯡ ꯑꯣꯏꯅ ꯃꯜꯂꯕ ꯕꯪꯒ꯭ꯂꯣ ꯑꯗꯨꯒꯤ ꯃꯅꯨꯡꯗ ꯊꯦꯡꯅꯔꯦ ꯍꯥꯏꯗꯨꯅ ꯄꯥꯎ ꯇꯝꯂꯔꯤ꯫ ꯊꯣꯛꯂꯤꯕ ꯊꯧꯗꯣꯛ ꯄꯨꯝꯅꯃꯛ ꯑꯁꯤꯒꯤ ꯃꯔꯝ ꯑꯁꯤ ꯀꯔꯤꯅ ꯑꯣꯏꯔꯝꯒꯗꯕꯅꯣ ꯍꯥꯏꯕꯗꯨ ꯃꯈꯣꯏ ꯃꯨꯟꯅ ꯈꯟꯅꯔꯝꯃꯤ꯫ ꯃꯃꯩ ꯊꯪꯗꯗꯤ ꯃꯅꯤꯊꯣꯏꯒꯤ ꯃꯄꯥ ꯁꯅꯥꯃꯆꯥ ꯑꯗꯨꯅ, "ꯑꯁꯨꯝꯅ ꯇꯧꯔꯁꯤ, ꯏꯕꯨꯡꯉꯣ ꯔꯥꯍꯨꯜꯅ ꯃꯥꯡꯈ꯭ꯔꯤꯕꯁꯤ ꯑꯇꯩ ꯀꯅꯥ ꯇꯅꯕꯗ ꯑꯣꯏꯔꯔꯣꯏ꯫ ꯃꯍꯥꯛꯁꯤ ꯗꯣꯛꯇꯔꯒꯤ ꯂꯥꯌꯦꯡ ꯄꯊꯥꯞ ꯆꯠꯊꯕꯗ ꯐꯒꯗꯕ ꯅꯠꯇꯦ꯫ ꯑꯗꯨꯗꯤ ꯃꯃꯥꯡꯒꯤ ꯃꯇꯝꯗ ꯑꯩꯈꯣꯏꯅ ꯌꯦꯡꯈꯤꯕ ꯑꯐꯥꯎꯕ ꯑꯃꯥꯏꯕ ꯃꯨꯛꯇꯥꯒꯤ ꯃꯅꯥꯛꯇ ꯆꯠꯂꯁꯤ꯫ ꯑꯗꯨꯒ ꯀꯔꯤ ꯀꯝꯗꯧꯕꯅꯣ ꯍꯥꯏꯕꯗꯣ ꯑꯩꯈꯣꯏ ꯃꯨꯟꯅ ꯈꯟꯅꯔꯨꯔꯁꯤ꯫ ꯃꯗꯨꯅ ꯐꯔꯒꯅꯤ꯫" ꯑꯁꯨꯝ ꯇꯧꯅ ꯃꯈꯣꯏꯁꯤꯡ ꯑꯗꯨ ꯑꯃꯥꯏꯕ ꯃꯨꯛꯇꯥꯒꯤ ꯃꯅꯥꯛꯇ ꯂꯥꯛꯑꯝꯃꯤ꯫ ꯑꯗꯨꯕꯨ ꯑꯃꯥꯏꯕ ꯃꯨꯛꯇꯥ ꯑꯗꯨꯗꯤ ꯃꯌꯨꯝ ꯊꯥꯗꯣꯛꯂꯒ ꯆꯠꯈ꯭ꯔꯕꯅꯤꯅ ꯂꯩꯔꯝꯗ꯭ꯔꯤ꯫